ꯍꯥꯏꯖꯔꯤꯕ ꯀꯣꯃꯦꯗꯤ ꯑꯁꯤ ꯀꯅꯥꯒꯨꯝꯕ ꯀꯅꯥꯒꯨꯝꯕꯤ ꯑꯃꯠꯇꯗ ꯃꯔꯤ ꯂꯩꯅꯖꯗꯦ꯫ ꯀꯣꯛꯅ ꯁꯥꯒꯠꯆꯔꯒ ꯅꯣꯛꯅꯤꯡꯕ ꯃꯑꯣꯡꯗ ꯑꯩꯈꯣꯏꯅ ꯄꯨꯊꯣꯛꯆꯕꯅꯤ꯫ ꯑꯋꯥꯕ ꯄꯣꯊꯥꯅꯕ ꯑꯣꯏꯅ ꯑꯩꯅ ꯅꯣꯛꯅꯤꯡ ꯅꯣꯛꯅꯤꯡꯕ ꯋꯥꯁꯦ ꯄꯨꯊꯣꯛꯆꯔꯒ ꯑꯩꯈꯣꯏꯅ ꯁꯨꯝ ꯇꯧꯖꯕꯅꯤ꯫ ꯀꯅꯥꯒꯨꯝꯕ ꯀꯅꯥꯒꯨꯝꯕꯤ ꯑꯃꯠꯇꯗ ꯕꯦꯁ ꯇꯧꯕ ꯂꯩꯖꯗꯦ꯫ ꯃꯁꯤꯒꯤ ꯃꯐꯝꯁꯦ ꯍꯥꯏꯖꯔꯒ ꯑꯩ ꯚꯤꯗꯤꯑꯣꯁꯤ ꯌꯦꯡꯕꯤꯅꯔꯁꯤ ꯃꯌꯥꯝ ꯄꯨꯝꯅꯃꯛ꯫ ꯀꯣꯚꯤꯗ ꯍꯥꯏꯔꯤꯕ ꯃꯍꯤꯛꯁꯤ ꯀꯌꯥ ꯃꯇꯤꯛ ꯁꯥꯊꯤꯕꯖꯥꯠꯅꯣ? ꯃꯁꯤꯒꯤ ꯁꯝꯂꯛꯄ ꯃꯌꯥꯝꯗ ꯃꯤꯠ ꯃꯥꯏ ꯎꯕ ꯌꯥꯕ ꯈꯤꯇꯪ ꯏꯇꯥꯎꯅ ꯈꯤꯇꯪ ꯊꯝꯕꯤꯌꯨꯕ꯫ ꯀꯣꯔꯣꯅꯥ ꯍꯥꯏꯔꯤꯕ ꯃꯍꯤꯛꯁꯦ ꯏꯇꯥꯎ, ꯑꯩ ꯍꯥꯏꯒꯦꯕ ꯌꯦꯡꯉꯨꯕ꯫ ꯁꯥꯊꯤꯕꯩ ꯆꯥꯡꯁꯤꯗ ꯃꯥꯁꯦ ꯀꯃꯥꯏꯅ ꯁꯥꯊꯤꯒꯦ ꯍꯥꯏꯕ ꯃꯇꯝꯗ ꯌꯦꯡꯉꯨ꯫ ꯆꯤꯅꯥꯗꯒꯤ ꯃꯥꯁꯦ ꯆꯥꯛ ꯄꯥꯏꯔꯒ ꯂꯥꯛꯑꯒ ꯍꯦꯛꯇ ꯃꯅꯤꯄꯨꯔꯗ ꯊꯨꯡꯉꯦ꯫ ꯃꯅꯤꯄꯨꯔꯗ ꯊꯨꯡꯂꯒ ꯀꯃꯥꯏꯅ ꯇꯧꯒꯦꯗ, ꯍꯦꯛꯇ ꯃꯤꯑꯣꯏꯕꯁꯤꯡꯁꯤꯗ ꯀꯨꯞꯁꯤꯠ ꯀꯨꯞꯈ꯭ꯔꯕ ꯃꯍꯤꯛ ꯃꯥꯅ ꯀꯌꯥꯝ ꯎꯁꯤꯠꯇꯒꯦꯗ ꯌꯦꯡꯉꯨꯅꯦ꯫ ꯈꯜꯂꯒ ꯌꯦꯡꯉꯣꯕ ꯏꯇꯥꯎ, ꯀꯌꯥꯝ ꯎꯁꯤꯠꯇꯒꯦ ꯌꯦꯡꯉꯣꯕ ꯃꯥꯁꯦ꯫ ꯍꯦꯛꯇ ꯃꯤꯒꯤꯗ ꯍꯦꯛꯇ ꯆꯥꯛ ꯊꯤꯜꯂꯒ ꯃꯥꯁꯦ ꯃꯥꯡꯍꯟ ꯇꯥꯛꯍꯟꯕꯒꯤ ꯃꯅꯤꯄꯨꯔꯗ ꯂꯩꯔꯤꯕ ꯃꯤꯁꯤꯡꯁꯦ ꯀꯣꯔꯣꯅꯥ ꯀꯩꯁꯨ ꯂꯩꯇꯕ ꯃꯍꯤꯛ ꯃꯥꯅ ꯌꯦꯡꯉꯨꯅꯦ꯫ ꯌꯥꯔꯒꯗꯤ ꯑꯩꯈꯣꯏꯁꯤꯅ ꯃꯥꯁꯦ ꯉꯝꯅ ꯍꯥꯠꯇꯣꯛꯅꯕ ꯍꯣꯠꯅꯒꯗꯕꯅꯤ꯫ ꯀꯣꯔꯣꯅꯥ ꯍꯥꯏꯕ ꯃꯍꯤꯛꯁꯦ ꯍꯥꯠꯀꯗꯕꯅꯤ꯫ ꯌꯥꯔꯒꯗꯤ ꯏꯇꯥꯎ, ꯅꯈꯣꯏꯗꯁꯨ ꯆꯪꯗꯅꯕ ꯍꯣꯠꯅꯒꯗꯕꯅꯤ꯫ ꯄꯤꯛꯈ꯭ꯔꯕ ꯃꯆꯥ ꯀꯣꯔꯣꯅꯥꯗꯨꯅ ꯑꯩꯈꯣꯏꯗ ꯀꯔꯤꯗꯧꯕꯩꯅꯣꯕ ꯆꯪꯍꯟꯗꯣꯏꯁꯦ? ꯆꯪꯍꯜꯂꯣꯏꯗꯕꯅꯦ꯫ ꯑꯩꯈꯣꯏꯒꯤ ꯍꯛꯆꯥꯡꯁꯤꯗ ꯃꯥꯅ ꯆꯪꯉꯒ ꯊꯤꯟꯗ꯭ꯔ ꯌꯦꯇꯨꯝ ꯁꯥ ꯊꯤꯜꯂꯒ ꯃꯌꯥꯝꯁꯦ ꯍꯦꯛꯇ ꯈꯠꯅꯕ ꯍꯧꯗꯅ ꯃꯥꯅ ꯉꯝꯃꯗꯕ ꯃꯇꯥꯒꯨꯝ ꯀꯨꯝꯈ꯭ꯔꯕ ꯀꯣꯔꯣꯅꯥ ꯃꯍꯤꯛ ꯃꯥꯁꯤꯅ ꯌꯦꯡꯉꯨꯅꯦ, ꯃꯥꯅ ꯇꯧꯒꯦ ꯉꯝꯃꯤ ꯆꯥꯡ ꯌꯦꯡꯉꯨꯅꯦ꯫ ꯃꯗꯣ ꯌꯥꯔꯒꯗꯤ ꯏꯇꯥꯎꯁꯨ ꯆꯪꯕ ꯉꯝꯗꯅꯕ ꯀꯣꯔꯣꯅꯥ ꯍꯥꯏꯕ ꯃꯍꯤꯛ, ꯄꯤꯛꯈ꯭ꯔꯕ ꯃꯍꯤꯛꯁꯦ ꯏꯇꯥꯎꯅ ꯉꯝꯗꯕ ꯁꯨꯡꯌꯥ ꯌꯥꯗꯕꯅꯦꯕ꯫ ꯇꯥꯕ꯭ꯔꯥ? ꯏꯇꯥꯎꯅ ꯉꯝꯗꯕ ꯁꯨꯡꯌꯥ ꯌꯥꯗꯕꯅꯦꯕ꯫ ꯑꯗꯣ ꯌꯦꯡꯉꯨꯅꯦ, ꯑꯁꯨꯛ ꯃꯥ ꯇꯨꯀꯠꯆꯕ, ꯅꯨꯡꯉꯥꯏꯇꯕ, ꯑꯃꯥꯡꯁꯦꯁꯨ ꯈꯪꯗꯕ ꯃꯅꯤꯄꯨꯔ ꯃꯤ ꯃꯟꯗꯤꯔꯗꯧꯅ ꯃꯅꯤꯄꯨꯔꯁꯦ ꯀꯣꯅꯨꯡꯗꯧꯅ ꯅꯨꯡꯉꯥꯏꯅ ꯄꯥꯟꯖꯔ ꯂꯩꯕꯁꯤ ꯃꯥꯅ ꯀꯩꯁꯨ ꯂꯩꯇꯕ ꯃꯥꯅ ꯌꯦꯡꯉꯨꯅꯦ ꯀꯣꯔꯣꯅꯥ ꯍꯦꯛꯇ ꯆꯪꯉꯒ ꯂꯥꯟꯗꯥꯔꯛꯇꯅ ꯌꯦꯡꯉꯨꯅꯦ ꯏꯇꯥꯎ꯫ ꯁꯤꯕꯨ ꯇꯧꯕ ꯌꯥꯕ꯭ꯔꯥ? ꯁꯤꯕꯨ ꯌꯦꯡꯉꯨꯅꯦ ꯏꯇꯥꯎ꯫ ꯃꯁꯦ ꯌꯥꯔꯒꯗꯤ ꯃꯥꯁꯦ ꯍꯦꯛ ꯂꯥꯛꯄꯗꯅꯦ ꯁꯤꯡꯉꯩꯕꯥꯛ ꯃꯗꯨꯗ ꯃꯃꯥꯏꯗ ꯀꯣꯔꯣꯅꯥ ꯄꯤꯛꯈ꯭ꯔꯕ ꯃꯃꯥꯏꯗ ꯁꯤꯡꯉꯩꯕꯥꯛꯁꯤꯗꯅꯦ ꯄ꯭ꯔꯣꯝ ꯂꯥꯎꯅ ꯍꯦꯛ ꯊꯣꯝꯒꯗꯕꯅꯤ꯫ ꯆꯨꯝꯕꯖꯥꯠꯅꯤꯅꯦ ꯏꯇꯥꯎ꯫ ꯀꯣꯔꯣꯅꯥ ꯍꯥꯏꯕ ꯃꯍꯤꯛꯁꯦ ꯑꯗꯨꯛ ꯃꯇꯤꯛ ꯁꯥꯊꯤꯕꯖꯥꯠꯅꯤ꯫ ꯐꯔꯦꯅꯦ ꯏꯇꯥꯎ, ꯑꯗꯨꯗꯤ ꯋꯥꯔꯤꯁꯦ ꯇꯥꯔꯕꯅꯤꯅ ꯆꯠꯂꯁꯤꯅꯦ ꯏꯇꯥꯎ꯫ ꯌꯨꯝꯁꯦ ꯊꯣꯡꯅ ꯐꯖꯔꯝꯃꯤꯅꯦ꯫ ꯑꯣ, ꯏꯇꯥꯎ꯫ ꯏꯇꯥꯎ ꯂꯩꯇꯕ ꯖꯥꯠꯂꯣꯅꯦ? ꯑꯣ, ꯏꯇꯥꯎ꯫ ꯑꯣ, ꯇꯝꯒꯤ ꯏꯇꯥꯎ꯫ ꯂꯩꯇꯕ ꯖꯥꯠꯂꯣ ꯈꯪꯗꯦꯅꯦ꯫ ꯑꯣ, ꯏꯇꯥꯎ꯫ ꯀꯕꯣꯛꯁꯤ ꯑꯗꯨꯝ ꯍꯥꯎꯏ꯫ ꯍꯧꯖꯤꯛꯇ ꯍꯅꯨꯕꯤꯅ ꯌꯣꯜꯂꯝꯕꯅꯤ, ꯃꯣꯏ ꯃꯩꯇꯩ ꯑꯗꯨꯝ ꯍꯥꯎꯏꯅꯦ꯫ ꯑꯣ, ꯏꯇꯥꯎ꯫ ꯀꯩꯅꯣꯅꯤ, ꯏꯇꯥꯎꯁꯦ ꯂꯩꯇꯕ ꯖꯥꯠꯂꯣ ꯈꯪꯗꯦꯅꯦ꯫ ꯏꯄꯥꯅ ꯄꯩꯁꯥ ꯄꯤꯛꯉꯥꯏꯗ ꯂꯣꯏꯅ ꯇꯤꯟꯅꯄꯅꯦ꯫ ꯑꯗꯨꯗ ꯍꯥꯏ ꯁ꯭ꯀꯨꯜ ꯂꯥꯏꯐꯇ ꯑꯩꯅ ꯄꯔꯥ ꯐꯥ ꯆꯠꯄꯒꯤ ꯈꯨꯄꯥꯛ ꯊꯥꯈꯤꯕꯗꯣ ꯃꯥ ꯏꯀꯥꯏꯗ ꯇꯧꯔ ꯖꯥꯠꯂꯅꯦ꯫ ꯑꯁ! ꯑꯣ, ꯏꯇꯥꯎ! ꯑꯁ, ꯂꯩꯇꯕ ꯖꯥꯠꯂꯣ ꯈꯪꯗꯦ ꯏꯇꯥꯎ꯫ ꯃꯤ ꯑꯝꯇ ꯂꯩꯇꯕ ꯃꯥꯜꯂꯤꯅꯦ꯫ ꯉꯁꯥꯏꯒꯤ ꯀꯣꯟꯁꯦ ꯇꯥꯐꯝ ꯊꯣꯛꯄꯅꯤꯅꯦ꯫ ꯑꯁ, ꯀꯅꯥ ꯀꯅꯥ ꯂꯩꯕ ꯖꯥꯠꯅꯣ ꯈꯪꯗꯦꯅꯦ꯫ ꯀꯕꯣꯛꯅꯤꯅ ꯍꯥꯎ꯫ ꯑꯁ, ꯀꯕꯣꯛ ꯑꯃꯨꯛ ꯆꯥꯗ꯭ꯔꯤꯅꯦ꯫ ꯑꯁ, ꯁꯤꯗꯤ ꯏꯇꯥꯎ ꯍꯣꯏꯔꯣꯝꯗ ꯅꯨꯡꯇꯤꯒꯤ ꯂꯥꯛꯑꯒ ꯆꯥꯕꯅ ꯐꯠꯇꯣꯏ ꯖꯥꯠꯂꯣ ꯈꯪꯗꯦꯅꯦ꯫ ꯑꯣ, ꯏꯇꯥꯎ! ꯏꯇꯥꯎ! ꯑꯣ, ꯏꯇꯥꯎ! ꯑꯩꯁ, ꯇꯥꯗ ꯃꯥꯜꯂꯤꯅꯦ ꯑꯩ ꯏꯇꯥꯎꯁꯦ꯫ ꯑꯩꯁ! ꯑꯩꯁ! ꯇꯥꯗ ꯃꯥꯜꯂꯤꯅꯦ꯫ ꯑꯩ, ꯅꯪ ꯏꯇꯥꯎꯒꯤ ꯃꯆꯥꯔꯅꯦ ꯅꯪꯕꯣ? ꯍꯣꯏ꯫ ꯑꯩꯁ, ꯏꯇꯥꯎ ꯆꯥꯎꯔꯝꯃꯤꯅꯦ꯫ ꯏꯁ, ꯑꯩꯅ ꯂꯥꯛꯄ ꯀꯥꯟꯗ ꯅꯪꯗꯤ ꯄꯤꯛꯇ꯭ꯔꯨ ꯄꯤꯛꯇꯅ ꯂꯩꯍꯧꯕꯅꯤꯅꯦ꯫ ꯍꯧꯖꯤꯛꯇꯤ ꯗꯃꯥ ꯗꯝ ꯆꯥꯎꯔꯝꯃꯤꯅꯦ꯫ ꯑꯁ, ꯏꯇꯥꯎꯁꯨ ꯂꯩꯔꯝꯃꯗꯤ ꯀꯌꯥꯗ ꯐꯒꯗꯕꯅꯣ꯫ ꯆꯍꯤ ꯀꯌꯥꯒꯤ ꯃꯃꯥꯡꯗ ꯊꯦꯡꯅꯈꯤꯕꯅꯤ ꯑꯗꯣ ꯉꯁꯤ ꯈꯛ ꯏꯇꯥꯎꯁꯨ ꯊꯦꯡꯅꯗ꯭ꯔꯦ꯫ ꯌꯥꯝ ꯅꯨꯡꯉꯥꯏꯇꯦ ꯊꯃꯣꯏꯁꯦ꯫ ꯑꯁ, ꯑꯗꯣ ꯑꯩꯅꯅꯦ, ꯏꯇꯥꯎ ꯃꯌꯥꯝ ꯍꯣꯏ ꯄꯤꯖꯒꯦꯅ ꯄꯨꯔꯛꯄ ꯆꯤꯡꯒꯤꯀꯣ, ꯆꯥꯕ ꯌꯥꯕ ꯑꯃꯈꯛꯇꯪ ꯄꯨꯔꯛꯑꯦꯕꯀꯣ꯫ ꯑꯗꯣ ꯅꯪ ꯏꯄꯥꯒꯅꯦ, ꯅꯪꯒꯅꯦ, ꯏꯆꯥꯒꯅꯦ ꯆꯥꯃꯤꯟꯅꯧꯀꯣ ꯁꯦ꯫ ꯑꯪꯀꯜ ꯄꯤꯒꯦꯀꯣ꯫